ꯏꯁꯤꯡ ꯆꯥꯅꯔꯕ꯭ꯔꯣ? ꯑꯗꯣ ꯃꯪꯒꯣꯜꯅꯨꯇꯀꯤ LPC ꯁꯞꯄꯣꯔꯠ ꯇꯧꯕꯤꯔꯤꯕ ꯌꯦꯡꯕꯤꯔꯤꯕ ꯃꯤꯠꯌꯦꯡ ꯇꯥꯕꯤꯔꯤꯕ ꯏꯆꯤꯟ ꯏꯅꯥꯎ ꯃꯌꯥꯝꯅ ꯂꯥꯏꯛ ꯁꯤꯌꯔ ꯁꯕꯁꯀ꯭ꯔꯥꯏꯕ ꯇꯧꯕꯤꯌꯨ. ꯑꯗꯣ ꯃꯤꯀꯨꯝꯇꯪ ꯉꯥꯛꯇꯪ LB ꯗ ꯃꯌꯥꯝꯅ ꯁꯞꯄꯣꯔꯠ ꯇꯧꯕꯤꯔꯛꯎ. ꯃꯌꯥꯝ ꯆꯪꯕꯤꯔꯛꯎ. ꯏꯆꯤꯟ ꯏꯅꯥꯎ ꯃꯌꯥꯝ ꯄꯨꯝꯅꯃꯛ ꯋꯦꯜꯀꯝ ꯇꯧꯖꯔꯤ ꯃꯪꯒꯣꯜꯅ. ꯍꯧꯒꯠꯇꯕꯅꯤꯅꯦ. ꯃꯌꯥꯝ ꯆꯥꯛ ꯏꯁꯤꯡ ꯆꯥꯅꯔꯕ꯭ꯔꯣ? ꯋꯥꯎ ꯁꯨꯔꯁ ꯋꯦꯜꯀꯝ ꯊꯦꯡꯀ꯭ꯌꯨ. ꯆꯥꯛ ꯏꯁꯤꯡ ꯆꯥꯔꯕꯣ? ꯁꯤ ꯆꯪꯉꯨꯅꯦ. ꯃꯌꯥꯝ ꯂꯥꯏꯛ ꯇꯧꯕꯤꯌꯨ. ꯃꯌꯥꯝ ꯍꯥꯏ. ꯌꯥꯝ ꯂꯥꯏꯛ ꯇꯧꯕꯤꯌꯨ. ꯑꯩꯈꯣꯏ ꯕꯥꯒꯤ ꯆꯦꯅꯦꯜꯗ ꯁꯕꯁꯀ꯭ꯔꯥꯏꯕ ꯇꯧ. ꯂꯥꯏꯛ ꯇꯧꯕꯤꯌꯨ. ꯂꯥꯏꯛ ꯇꯧꯕꯤꯌꯨ. ꯆꯦꯅꯦꯜ ꯁꯕꯁꯀ꯭ꯔꯥꯏꯕ ꯇꯧꯕꯤꯌꯨ. ꯃꯌꯥꯝ ꯆꯥꯛ ꯆꯥꯔꯕꯣ? ꯃꯌꯥꯝ ꯆꯥꯛ ꯆꯥꯔꯕꯣ? ꯄꯄꯥꯒꯤ ꯕꯥꯕꯥꯒꯤ ꯆꯦꯅꯦꯜꯗ ꯂꯥꯏꯛ ꯇꯧꯕꯤꯔꯣ. ꯁꯕꯁꯀ꯭ꯔꯥꯏꯕ ꯇꯧꯕꯤꯔꯣ. ꯄꯄꯥꯒꯤ ꯁꯪꯒꯤꯠ ꯑꯦꯀꯥꯗꯃꯤꯗ ꯄꯄꯥꯒꯤ ꯑꯦꯀꯥꯗꯃꯤꯗ ꯃꯌꯥꯝ ꯑꯦꯗꯃꯤꯁꯟ ꯇꯧꯕꯤꯌꯨ. ꯃꯌꯥꯝ ꯑꯦꯗꯃꯤꯁꯟ ꯇꯧꯕꯤꯌꯨ. ꯏꯁꯩ ꯄꯨꯡ ꯇꯝꯕꯤꯌꯨ. ꯏꯁꯩ ꯄꯤꯡ ꯇꯧꯕꯤꯌꯨ. ꯑꯣꯖꯥ ꯑꯩ ꯂꯥꯛꯂꯦ. ꯋꯥꯎ ꯁꯨꯔꯁ ꯋꯦꯜꯀꯝ. ꯑꯣꯖꯥꯗꯤ ꯆꯥꯔꯕꯣ? ꯆꯥꯗ꯭ꯔꯤ ꯁꯨꯔꯁ. ꯑꯣꯖꯥ ꯏꯆꯟꯅꯤꯅ ꯅꯆꯟꯅꯨꯄꯤ ꯇꯣꯝꯕꯤ. ꯅꯪ ꯀꯔꯤ ꯏꯟꯖꯥꯡ ꯆꯥꯏ ꯁꯨꯔꯁ? ꯁꯨꯔꯁ ꯍꯌꯦꯡ ꯑꯦꯛꯖꯥꯝ ꯂꯩꯕ꯭ꯔꯣ? ꯑꯣꯖꯥ ꯆꯥꯛ ꯂꯣꯏꯔꯦ. ꯈꯣꯡꯗ꯭ꯔꯨꯝ ꯊꯣꯡꯕ. ꯋꯥꯎ ꯈꯣꯡꯗ꯭ꯔꯨꯝ ꯊꯣꯡꯕ ꯍꯥꯎꯕꯅꯤ ꯁꯨꯝ. ꯑꯣꯖꯥꯗꯤ ꯆꯥꯒꯟꯗꯦ. ꯆꯝꯐꯨꯠ ꯁꯪꯒꯣꯝꯒ ꯊꯣꯡꯉꯗꯤꯅꯦ ꯑꯣꯖꯥ ꯁꯨꯝ ꯆꯥꯏꯕꯀꯣ. ꯈꯣꯡꯗ꯭ꯔꯨꯝꯒ ꯀꯔꯤꯒ ꯊꯣꯡꯉꯤꯅꯣ? ꯈꯤꯇꯪ ꯄꯨꯔꯛꯑꯣ. ꯍꯥꯎꯔꯤ ꯑꯣꯖꯥ. ꯍꯥꯎꯕꯅꯤ. ꯑꯣꯖꯥꯁꯨ ꯆꯥꯛ ꯂꯣꯏꯔꯦ. ꯁꯨꯔꯁ ꯇꯨ ꯑꯣꯖꯥꯏ ꯆꯥꯛ. ꯐꯤꯁ ꯋꯥꯎ ꯉꯥꯒ ꯍꯥꯎꯕꯅꯤ. ꯑꯣꯖꯥꯏ ꯆꯥꯛ ꯂꯩꯔꯦ. ꯑꯗꯨꯗꯒꯤꯗꯤ ꯑꯣꯖꯥꯒꯤꯁꯤꯒ ꯉꯥ ꯊꯣꯡꯕ ꯂꯩꯔꯦ ꯀꯣ. ꯑꯗꯨꯗꯒꯤꯗꯤ ꯑꯣꯖꯥꯒꯤ ꯏꯁꯤꯡ ꯊꯛꯅꯕ ꯈꯨꯖꯥꯏꯁꯤꯒ ꯂꯩꯔꯦ. ꯁꯨꯔꯁ ꯁꯨꯔꯁ ꯅꯪꯒ ꯆꯞ ꯃꯥꯟꯅꯩ ꯉꯥ. ꯉꯥꯁꯤꯡ ꯊꯣꯡꯕ. ꯋꯥꯎ ꯑꯣꯖꯥ ꯍꯥꯎꯅꯤ. ꯍꯣꯏ ꯅꯪ ꯑꯦꯛꯖꯥꯝ ꯂꯣꯏꯔꯒ ꯅꯣꯡꯃ ꯑꯣꯖꯥꯒ ꯆꯥꯃꯤꯟꯅ ꯂꯣꯏꯔꯦ ꯆꯥꯁꯤꯗꯤ. ꯍꯌꯦꯡ ꯑꯦꯛꯖꯥꯝ ꯂꯩꯕ. ꯑꯣ ꯆꯥꯎ ꯑꯣꯖꯥ. ꯍꯣꯏ ꯅꯣꯡꯃ ꯆꯥꯃꯤꯟꯅ ꯂꯣꯏꯔꯦ ꯏꯕꯥꯏ ꯆꯥꯁꯤꯀꯣ. ꯑꯗꯣ ꯁꯨꯔꯁ ꯂꯩꯇꯦ ꯑꯣꯖꯥ. ꯁꯨꯔꯁ ꯑꯣꯖꯥ ꯆꯥꯛ ꯆꯥꯒꯦ. ꯆꯥꯛ ꯆꯥꯔꯕꯣ ꯑꯣꯖꯥꯕꯣ? ꯆꯥꯒꯦ ꯇꯧꯔꯤꯌꯦ. ꯖꯣꯟ ꯁꯦꯅꯥ ꯃꯇꯨꯝ ꯂꯥꯛꯑꯦ. ꯋꯥꯎ ꯊꯦꯡꯀ꯭ꯌꯨ ꯖꯣꯟꯁꯤꯡꯍ. ꯂꯥꯏꯛ ꯇꯧꯕꯤꯌꯨ. ꯆꯥꯛ ꯏꯁꯤꯡ ꯆꯥꯔꯕꯣ? ꯊꯥꯒꯠꯆꯔꯤ ꯑꯩꯒꯤ LBꯗ ꯆꯪꯕꯤꯔꯛꯄꯒꯤꯗꯃꯛꯇ. ꯃꯌꯥꯝ ꯂꯥꯏꯛ ꯇꯧꯕꯤꯌꯨ. ꯃꯌꯥꯝ ꯁꯞꯄꯣꯔꯠ ꯇꯧꯕꯤꯌꯨ. ꯑꯗꯣ ꯏꯆꯤꯟ ꯏꯅꯥꯎ ꯃꯌꯥꯝ ꯆꯥꯛ ꯆꯥꯈꯤꯒꯦ. ꯃꯌꯥꯝ ꯁꯞꯄꯣꯔꯠ ꯇꯧꯕꯤꯌꯨ. ꯌꯣꯟꯆꯦꯅꯥ ꯃꯨꯇꯨꯝ ꯂꯥꯏꯛ ꯇꯧꯕꯤꯌꯨ ꯑꯣꯖꯥ. ꯋꯥꯍꯩꯗꯦ ꯃꯤ ꯂꯥꯛꯂꯦ.
ꯃꯌꯥꯝ ꯂꯥꯏꯛ ꯇꯧꯕꯤꯌꯨꯀꯣ ꯆꯪꯕꯤꯔꯕꯗꯤ ꯂꯥꯏꯛ ꯇꯧꯕꯤꯔꯝꯃꯣ ꯀꯣꯃꯦꯟ ꯊꯝꯕꯤꯔꯝꯃꯣ ꯁꯞꯄꯣꯔꯠ ꯇꯧꯕꯤꯔꯝꯃꯣ ꯍꯥꯏꯖꯅꯤꯡꯉꯤ ꯑꯗꯣ ꯑꯅꯧꯕ ꯏꯆꯤꯟ ꯏꯅꯥꯎ ꯀꯅꯥꯒꯨꯝꯕ ꯌꯥꯎꯕꯤꯕ ꯇꯥꯔꯒꯗꯤ ꯑꯩꯒꯤ ꯆꯦꯟꯅꯦꯜꯁꯤꯒ ꯆꯪꯕꯤꯔꯒ ꯂꯣꯡ ꯚꯤꯗꯤꯑꯣ ꯌꯦꯡꯕꯤꯔꯒ ꯚꯤꯗꯤꯑꯣꯗꯨ ꯅꯨꯡꯉꯥꯏꯇꯕ ꯀꯣ ꯃꯌꯥꯝꯅ ꯁꯕꯁꯀ꯭ꯔꯥꯏꯕ ꯇꯧꯕꯤꯔꯝꯃꯣ ꯁꯞꯄꯣꯔꯠ ꯇꯧꯕꯤꯔꯝꯃꯣ ꯀꯣ ꯏꯆꯤꯟ ꯏꯅꯥꯎ ꯃꯌꯥꯝ ꯑꯩ ꯆꯥꯒꯦ ꯑꯁꯤꯅ ꯁꯨꯔꯖ ꯅꯨꯡꯁꯤ ꯍꯤꯗꯥꯛꯀꯣ ꯆꯠꯂꯣ ꯍꯥꯏ ꯇꯥꯗꯅ ꯇꯣꯅꯨ ꯆꯥꯛ ꯂꯣꯏ ꯇꯥꯕ꯭ꯔꯥ ꯑꯣꯖꯥ ꯅꯦꯠ ꯌꯥꯗ꯭ꯔꯦ ꯑꯣꯖꯥꯒꯤ ꯅꯦꯠ ꯌꯥꯏꯌꯦ ꯁꯨꯔꯖ ꯅꯥꯝ ꯁꯣꯟꯕ ꯆꯠꯂꯨꯕ꯭ꯔꯣ ꯁꯨꯔꯖ ꯉꯁꯤ ꯑꯣꯖꯥꯒꯤ ꯏꯁꯩ ꯍꯥꯏꯗꯣꯛ ꯑꯇꯣꯞꯄꯗ ꯁꯤꯟꯈ꯭ꯔꯦꯀꯣ ꯑꯣꯖꯥ ꯏꯆꯟ ꯅꯨꯄꯤꯁꯦ ꯀꯔꯤ ꯃꯤꯡꯅꯣ ꯍꯥꯏ ꯑꯣꯂꯤꯕꯤꯌꯥ ꯀꯧꯏ ꯑꯣꯂꯤꯕꯤꯌꯥ ꯏꯆꯟꯒꯤ ꯃꯤꯡ ꯑꯣꯂꯤꯕꯤꯌꯥ ꯀꯧꯏ ꯐꯥꯒꯤ ꯐꯒꯥꯏ ꯍꯥꯏ ꯑꯆꯨꯝꯕꯅꯤ ꯁꯨꯔꯦꯁ ꯑꯣꯂꯤꯕꯤꯌꯥ ꯀꯧꯏ ꯑꯣꯂꯤꯕꯤꯌꯥ ꯁꯤꯡꯍ ꯑꯣꯂꯤꯕꯤꯌꯥ ꯀꯧꯏ ꯋꯥꯎ ꯑꯩꯒꯤ ꯏꯆꯟ ꯗꯣꯅꯤ ꯂꯥꯛꯑꯦ ꯍꯥꯏ ꯀꯀꯥ ꯍꯥꯏ ꯗꯣꯅꯤ ꯁꯨꯔꯦꯁ ꯑꯁꯤ ꯄꯨꯇꯤꯅꯥ ꯀꯧꯔꯤꯀꯣ ꯑꯗꯨ ꯅꯨꯡꯁꯤ ꯍꯤꯗꯥꯛꯁꯨ ꯀꯧꯔꯤ ꯄꯨꯇꯤꯅꯥ ꯍꯥꯏꯗꯨꯁꯨ ꯈꯪꯅꯩ ꯅꯣꯏ ꯃꯃꯥꯗꯁꯨ ꯈꯪꯒꯅꯤ ꯄꯨꯇꯤꯅꯥ ꯀꯧꯔꯤ ꯀꯔꯤ ꯆꯥꯔꯤꯕ ꯔꯤꯅꯥ ꯀꯔꯤꯟ ꯆꯥꯔꯤꯗꯕ ꯆꯥꯛ ꯆꯥꯔꯤꯕꯅꯤ ꯗꯣꯅꯤ ꯔꯨꯝꯗꯔ ꯗ꯭ꯌꯨꯇꯤꯗꯔꯣ ꯑꯣ ꯐꯔꯦ ꯐꯔꯦ ꯑꯣꯖꯥ ꯍꯥꯏꯌꯦ ꯀꯩ ꯂꯝꯒꯤ ꯔꯤꯅꯥꯁꯦ ꯑꯍꯥꯟꯕ ꯆꯪꯉꯛꯄ ꯃꯥꯜꯂꯤ ꯀꯗꯥꯏꯒꯤꯅꯣ ꯂꯥꯏꯛ ꯇꯧꯕꯤꯔꯝꯃꯣ ꯋꯥꯎ ꯍꯥꯏ ꯁꯨꯔꯦꯁꯅ ꯁꯤꯄ꯭ꯔꯣ ꯀꯔꯤ ꯀꯔꯤ ꯃꯊꯦꯜ ꯆꯥꯔꯒꯦ ꯀꯀꯥ ꯆꯥꯏꯌꯦ
모로가 사는 거가. 도니 ngasing thongba ma ko jadi 이런 봐. kamen simbiga aluga mepama 누가 de 김으로. putinaga ko 김으로. um 저 몸으로 다 room dani hai o 김으로 그 못더니. ngasi duty chalu bro mu kakagida dari rina su like to be mu 봐봐. 이런 거잖아. 김 목사위 이런 거다. wow hau ne sum hau ri 이런 바다. nang di chak charabo lang nang chak charabo 김 목사위. 이런 거 어떡해. wow ning thiam lai tu lai nan tamo jai krishna ya mai bangon sibaning them chak charabo chadri wali ai di hai nang di theng chabani ngasi kai cha pizza charabo ichan sa gi moropu chabro